ꯅꯨꯡꯁꯤꯖꯔꯕ ꯅꯤꯉꯣꯝꯕꯝ ꯁꯥꯒꯩꯒꯤ ꯁꯥꯒꯩꯆꯥꯁꯤꯡꯒꯤ ꯃꯐꯝꯗ ꯅꯣꯜꯂꯨꯛꯅ ꯄꯥꯎꯖꯦꯜ ꯑꯁꯤ ꯄꯤꯖꯔꯤ, ꯃꯗꯨꯗꯤ ꯆꯠꯂꯤꯕ ꯆꯍꯤ ꯑꯁꯤꯒꯤ ꯂꯥꯛꯂꯤꯕ ꯏꯉꯥꯒꯤ 22ꯅꯤ ꯄꯥꯟꯕ ꯅꯤꯡꯊꯧꯀꯥꯕ ꯅꯨꯃꯤꯠ, ꯇꯥꯡ 20, ꯊꯥ 6, ꯏꯪ ꯁꯣꯛ 2022ꯗ ꯆꯍꯤ ꯃꯉꯥ ꯃꯉꯥ ꯀꯥꯟꯅꯔꯒ ꯄꯥꯡꯊꯣꯛꯄ ꯅꯤꯉꯣꯝꯕꯝ ꯄꯣꯛꯄ ꯑꯄꯣꯛꯄ ꯈꯨꯔꯨꯝꯕꯒꯤ ꯊꯧꯔꯝ ꯄꯥꯡꯊꯣꯛꯆꯒꯗꯧꯔꯤ꯫ ꯊꯧꯔꯝ ꯑꯁꯤ ꯇꯥꯡ 19ꯒꯤ ꯅꯨꯡꯊꯤꯜꯗ ꯍꯧꯔꯒ ꯇꯥꯡ 20ꯗ ꯆꯥꯛꯂꯦꯟ ꯑꯃ ꯆꯥꯃꯤꯟꯅꯔꯕ ꯇꯨꯡꯗ ꯂꯣꯏꯁꯤꯟꯒꯅꯤ꯫ ꯅꯨꯃꯤꯠ ꯅꯤꯅꯤ ꯆꯨꯞꯅ ꯄꯥꯡꯊꯣꯛꯀꯗꯧꯔꯤꯕ ꯊꯧꯔꯝ ꯑꯁꯤꯗ ꯃꯅꯤꯄꯨꯔꯒꯤ ꯃꯅꯨꯡ ꯑꯃꯗꯤ ꯃꯄꯥꯜꯗ ꯂꯩꯔꯤꯕ ꯁꯥꯒꯩꯆꯥꯁꯤꯡꯅ ꯂꯦꯡꯕꯤꯔꯛꯇꯨꯅ ꯁꯔꯨꯛ ꯌꯥꯕꯤꯒꯅꯤ꯫ ꯊꯧꯔꯝ ꯑꯁꯤꯗ ꯑꯗꯣꯝꯁꯨ ꯁꯥꯒꯩ ꯑꯁꯤꯒꯤ ꯃꯔꯨꯑꯣꯏꯕ ꯃꯤꯁꯛꯅꯤ ꯍꯥꯏꯅ ꯂꯧꯖꯕꯒ ꯂꯣꯏꯅꯅ ꯅꯨꯡꯁꯤꯖꯔꯕ ꯏꯆꯥ ꯏꯁꯨ, ꯏꯆꯦ ꯏꯆꯜꯁꯤꯡꯒ ꯂꯣꯏꯅꯅ ꯂꯦꯡꯕꯤꯔꯛꯇꯨꯅ ꯁꯔꯨꯛ ꯌꯥꯕꯤꯌꯨ꯫ ꯂꯣꯏꯅꯅ ꯑꯉꯝꯕ ꯃꯇꯦꯡ ꯈꯔꯗꯪ ꯑꯣꯏꯔꯕꯁꯨ ꯇꯦꯡꯕꯥꯡꯕꯤꯌꯨ ꯍꯥꯏꯅ ꯊꯧꯄꯥꯡ ꯂꯨꯞꯀꯤ ꯃꯍꯨꯠ ꯁꯤꯟꯖꯗꯨꯅ ꯄꯥꯎꯖꯦꯜ ꯑꯁꯤ ꯄꯤꯖꯔꯤ꯫ ꯑꯗꯣꯝꯒꯤ ꯇꯦꯡꯕꯥꯡꯒꯤꯗꯃꯛ ꯇꯧꯕꯤꯃꯜ ꯈꯪꯕ ꯎꯠꯆꯔꯤ꯫ ꯊꯧꯔꯝ ꯄꯥꯡꯊꯣꯛꯐꯝ ꯊꯧꯕꯥꯜ ꯅꯤꯉꯣꯝꯕꯝ ꯑꯄꯣꯛꯄ꯫ ꯄꯥꯎꯖꯦꯟꯖꯔꯤꯕ ꯑꯗꯣꯝꯒꯤ ꯅꯤꯉꯣꯝꯕꯝ ꯃꯪꯒꯤ ꯃꯩꯇꯩ ꯄꯤꯕꯥꯔꯦꯜ꯫